ꯆꯥꯎꯔꯕ ꯂꯩꯄꯥꯛ ꯑꯗꯨꯒꯤ ꯀꯣꯅꯨꯡꯒꯤ ꯆꯤꯗꯥꯏ ꯑꯃꯗ ꯌꯥꯝꯅ ꯐꯖꯔꯕ, ꯂꯩꯈꯜ ꯁꯨꯅ ꯍꯧꯕ, ꯂꯩꯈꯜ ꯁꯨꯅ ꯁꯥꯠꯄ, ꯌꯦꯡꯕꯗ ꯄꯨꯛꯅꯤꯡ ꯅꯨꯡꯉꯣꯟꯕ ꯂꯩꯀꯣꯜ ꯑꯃ ꯂꯩꯔꯝꯃꯤ꯫ ꯂꯩꯀꯣꯜ ꯑꯁꯤꯗ ꯑꯌꯥꯝꯕ ꯃꯇꯝꯗ ꯅꯤꯡꯊꯧ ꯂꯨꯋꯥꯡꯒꯤ ꯑꯃꯠꯇ ꯄꯣꯛꯆꯕꯤ ꯃꯆꯥꯅꯨꯄꯤ ꯂꯩꯍꯥꯎ ꯁꯅꯥꯅ ꯂꯩꯔꯝꯃꯤ꯫ ꯂꯩꯀꯣꯜ ꯑꯁꯤꯗ ꯎ ꯄꯥꯝꯕꯤ ꯑꯃꯈꯛ ꯍꯧꯏ, ꯁꯅꯥꯈꯣꯡꯅꯥꯡꯅꯤ꯫ ꯌꯥꯝꯅ ꯀꯥ ꯍꯦꯟꯅ ꯆꯥꯎꯕꯗꯤ ꯅꯠꯇꯦ꯫ ꯎꯈꯥ ꯑꯁꯤꯗ ꯐꯝꯗꯨꯅ ꯃꯍꯥꯛꯅ ꯂꯥꯏ ꯍꯦꯛ ꯍꯦꯛ ꯌꯦꯛꯏ꯫ ꯔꯥꯖꯀꯨꯃꯥꯔꯤ ꯂꯩꯍꯥꯎ ꯁꯅꯥꯅ ꯌꯦꯛꯄ ꯂꯥꯏ ꯑꯁꯤ ꯑꯗꯨꯛꯀꯤ ꯃꯇꯤꯛ ꯐꯖꯩ꯫ ꯃꯄꯥ ꯏꯕꯨꯡꯉꯣꯅ ꯃꯥꯕꯨ ꯑꯁꯨꯛꯀꯤ ꯃꯇꯤꯛ ꯊꯥꯒꯠꯂꯤ꯫ ꯔꯥꯖꯀꯨꯃꯥꯔꯤ ꯂꯩꯍꯥꯎ ꯁꯅꯥꯅ ꯀꯨꯔꯥꯎ ꯃꯇꯣꯜꯗ ꯈꯣꯏꯃꯨꯅ ꯇꯣꯡꯕꯒꯤ ꯁꯛꯇꯝ ꯑꯃ ꯃꯇꯝ ꯀꯨꯏꯅ ꯆꯪꯅ ꯌꯦꯛꯂꯛꯄ ꯑꯗꯨꯕꯨ ꯉꯁꯤꯗꯤ ꯂꯣꯏꯔꯦ, ꯃꯄꯨꯡ ꯐꯥꯅ ꯌꯦꯛꯄ ꯂꯣꯏꯔꯦ꯫ ꯃꯗꯨꯕꯨ ꯌꯦꯛꯄ ꯂꯣꯏꯕꯗ ꯃꯍꯥꯛ ꯌꯥꯝꯅ ꯍꯔꯥꯎꯖꯔꯝꯃꯤ꯫ ꯉꯁꯤꯗꯤ ꯁꯛꯇꯝ ꯑꯁꯦ ꯃꯄꯨꯡ ꯐꯥꯅ ꯂꯣꯏꯔꯦꯗꯅ, ꯅꯨꯡꯉꯥꯏꯔꯦ ꯑꯩ꯫ ꯀꯌꯥꯗ ꯐꯖꯈ꯭ꯔꯕꯅꯣ, ꯄꯨꯛꯅꯤꯡ ꯍꯨꯅ ꯐꯖꯩꯗ꯫ ꯑꯩ ꯃꯁꯤꯒꯤ ꯑꯌꯦꯛꯄ ꯁꯛꯇꯝ ꯑꯁꯦ ꯄꯥꯕꯨꯡꯗ ꯌꯦꯡꯍꯟꯗꯕ ꯌꯥꯗꯦ꯫ ꯑꯌꯦꯛꯄ ꯁꯛꯇꯝ ꯑꯗꯨꯕꯨ ꯄꯥꯏꯗꯨꯅ ꯃꯄꯥ ꯅꯤꯡꯊꯧꯒꯤ ꯃꯅꯥꯛ ꯇꯝꯅ ꯆꯠꯂꯤ꯫ ꯃꯄꯥꯕꯨ ꯀꯣꯏꯀꯧ ꯀꯧꯏ꯫ ꯄꯥꯕꯨꯡ, ꯄꯥꯕꯨꯡ, ꯀꯥꯏꯗ ꯂꯩꯒꯦ ꯄꯥꯕꯨꯡ? ꯅꯤꯡꯊꯧ ꯂꯨꯋꯥꯡꯗꯨ ꯃꯆꯥꯅꯨꯄꯤꯅ ꯃꯥꯕꯨ ꯀꯧꯔꯛꯄꯗꯨ ꯇꯥꯔꯗꯨꯅ, ꯏꯄꯥꯒꯤ ꯂꯥꯡꯂꯦꯟ, ꯏꯄꯥ ꯁꯤꯗ ꯂꯩꯅꯤꯍꯦ꯫ ꯂꯩꯍꯥꯎ ꯁꯅꯥ ꯃꯄꯥꯒꯤ ꯅꯥꯛꯇ ꯆꯪꯁꯤꯜꯂꯤ ꯑꯗꯨꯒ ꯍꯥꯏ, ꯄꯥꯕꯨꯡ, ꯑꯩ ꯄꯥꯕꯨꯡꯕꯨ ꯊꯤꯔꯛꯏꯅꯤ꯫ ꯏꯆꯥꯅ ꯄꯥꯕꯨꯡꯕꯨ ꯊꯤꯔꯛꯄꯕꯨ ꯀꯔꯤ ꯂꯩꯔꯕꯒꯦꯅꯦ, ꯍꯥꯏꯌꯨ ꯍꯥꯏꯌꯨ꯫ ꯑꯗꯨꯕꯨꯔꯣ ꯄꯥꯕꯨꯡ, ꯑꯩꯅ ꯅꯍꯥꯟꯗꯒꯤ ꯌꯦꯛꯄ ꯁꯛꯇꯝ ꯑꯁꯦ ꯍꯧꯖꯤꯛꯇꯤ ꯂꯣꯏꯔꯦ꯫ ꯁꯤꯁꯦ ꯐꯖꯕ꯭ꯔꯥ ꯌꯦꯡꯉꯣꯕ꯫ ꯀꯗꯥꯏ ꯀꯗꯥꯏ, ꯏꯄꯥ ꯌꯦꯡꯒꯦ ꯀꯗꯥꯏ? ꯏꯆꯥꯅ ꯌꯦꯛꯄꯅꯤꯅ ꯁꯣꯏꯗꯅ ꯐꯖꯔꯝꯒꯅꯤꯗ꯫ ꯄꯥꯕꯨꯡ ꯌꯦꯡꯉꯨꯀꯣ꯫ ꯑꯁꯤ ꯍꯥꯏꯗꯨꯅ ꯃꯇꯨꯡꯗ ꯂꯣꯠꯇꯨꯅ ꯊꯝꯂꯤꯕ ꯑꯉꯧꯕ ꯆꯦꯕꯥꯡ ꯑꯗꯨ ꯄꯨꯊꯣꯛꯇꯨꯅ ꯃꯄꯥꯗ ꯌꯦꯡꯍꯜꯂꯤ꯫ ꯇꯨ ꯄꯥꯕꯨꯡ, ꯐꯖꯗ꯭ꯔꯥ ꯌꯦꯡꯉꯨꯅꯦ꯫ ꯅꯤꯡꯊꯧ ꯂꯨꯋꯥꯡꯅ ꯃꯆꯥꯅꯨꯄꯤꯅ ꯌꯦꯛꯄ ꯁꯛꯇꯝ ꯑꯗꯨꯗ ꯃꯨꯟꯅ ꯌꯦꯡꯗꯨꯅ ꯍꯥꯏꯔꯛꯏ, ꯐꯖꯔꯦꯗ ꯑꯣꯟꯊꯣꯛꯅ꯫ ꯃꯁꯤꯕꯨ ꯑꯩꯒꯤ ꯏꯆꯥꯅ ꯌꯦꯛꯄ ꯑꯁꯦꯡꯕꯔꯅꯦ? ꯍꯣꯏ ꯄꯥꯕꯨꯡ, ꯑꯩꯅ ꯌꯦꯛꯏꯅꯦ꯫ ꯆꯥꯎꯔꯞ ꯇꯧꯕ ꯀꯨꯔꯥꯎ ꯄꯥꯝꯕꯤ ꯑꯃ, ꯑꯗꯨꯒ ꯑꯉꯧꯕ ꯀꯨꯔꯥꯎ ꯃꯄꯥꯜꯅ ꯄꯨꯡꯅ ꯁꯥꯠꯄ, ꯃꯔꯛ ꯑꯁꯤꯗꯅ ꯈꯣꯏꯃꯨ ꯑꯃ꯫ ꯐꯖꯔꯦ, ꯌꯥꯝ ꯐꯖꯔꯦ, ꯑꯁꯨꯛ ꯌꯥꯝꯅ ꯐꯖꯕ꯫ ꯄꯥꯕꯨꯡ, ꯑꯩꯗꯤ ꯂꯥꯏ ꯌꯦꯛꯄ ꯍꯩꯇ꯭ꯔꯥ? ꯌꯥꯝꯅ ꯍꯩꯔꯦ, ꯌꯥꯝꯅ ꯍꯩꯔꯦ꯫ ꯏꯆꯥꯅ ꯌꯦꯛꯄ ꯂꯥꯏꯁꯤꯡ ꯑꯁꯦ ꯃꯐꯝ ꯆꯥꯅ ꯊꯝꯖꯤꯜꯂꯨꯀꯣ꯫ ꯏꯄꯥꯅ ꯍꯌꯦꯡ ꯃꯇꯥꯡ ꯆꯥꯕ ꯑꯃꯗ ꯏꯆꯥꯅ ꯌꯦꯛꯄ ꯂꯥꯏꯁꯤꯡ ꯑꯗꯣ ꯑꯩꯒꯤ ꯏꯇꯥꯎ ꯅꯤꯡꯊꯧꯁꯤꯡꯗ ꯌꯦꯡꯍꯟꯒꯦ꯫ ꯍꯣꯏ ꯄꯥꯕꯨꯡ, ꯁꯦ ꯊꯝꯖꯤꯟꯖꯔꯨꯔꯣ꯫ ꯍꯣꯏ ꯄꯥꯕꯨꯡ, ꯃꯊꯪꯗꯗꯤꯅꯦ ꯐꯖꯕ ꯂꯥꯏ ꯑꯃꯃꯨꯛ ꯌꯦꯛꯇꯣꯏꯅꯦ꯫ ꯍꯣꯏ ꯍꯣꯏ ꯍꯣꯏ꯫ ꯃꯄꯥꯗꯒꯤ ꯑꯌꯦꯛꯄ ꯂꯥꯏꯗꯣ ꯂꯧꯗꯨꯅ ꯃꯍꯥꯛ ꯍꯔꯥꯎꯅ ꯃꯥꯒꯤ ꯀꯥ ꯇꯝꯅ ꯆꯪꯈꯤꯔꯝꯃꯤ꯫ ꯑꯌꯦꯛꯄ ꯂꯥꯏꯗꯣ ꯃꯃꯤꯠꯅ ꯄꯦꯟꯅ ꯑꯃꯨꯛꯇꯪ ꯌꯦꯡꯂꯝꯂꯒ ꯃꯍꯥꯛꯀꯤ ꯂꯥꯏ ꯌꯦꯛꯄ ꯊꯝꯐꯝ ꯎꯄꯨ ꯑꯗꯨ ꯍꯥꯡꯇꯣꯛꯇꯨꯅ ꯃꯐꯝ ꯆꯥꯅ ꯊꯝꯈꯤꯔꯝꯃꯤ꯫ ꯅꯨꯃꯤꯗꯥꯡ ꯑꯣꯏꯁꯤꯟꯈ꯭ꯔꯦ꯫ ꯔꯥꯖꯀꯨꯃꯥꯔꯤ ꯂꯩꯍꯥꯎ ꯁꯅꯥ ꯂꯥꯏ ꯑꯃ ꯌꯦꯛꯄ ꯂꯣꯏꯔꯕꯗ ꯌꯥꯝꯅ ꯋꯥꯈꯜ ꯅꯨꯡꯉꯥꯏꯅ ꯆꯥꯛꯀ ꯆꯥꯊꯣꯛꯂꯗꯨꯅ ꯃꯥꯒꯤ ꯀꯥꯗ ꯆꯪꯂꯦ꯫ ꯂꯩꯔꯤꯕ ꯃꯥꯒꯤ ꯐꯃꯨꯡꯗ ꯃꯍꯥꯛ ꯍꯤꯞꯊꯔꯦ, ꯍꯔꯥꯎ ꯍꯔꯥꯎꯅ ꯍꯥꯏꯖꯩ, ꯉꯁꯤ ꯑꯃ ꯂꯣꯏꯔꯕꯅꯤꯅ ꯑꯩꯕꯨ ꯍꯌꯦꯡ ꯀꯔꯤ ꯌꯦꯛꯁꯤꯒꯦ? ꯍꯌꯦꯡꯅ ꯀꯔꯤ ꯌꯦꯛꯀꯅꯤ? ꯑꯁꯨꯝꯅ ꯍꯥꯏꯅ ꯃꯊꯪꯗꯅ ꯀꯔꯤ ꯌꯦꯛꯄ ꯌꯥꯕꯒꯦ ꯍꯥꯏꯅ ꯃꯍꯥꯛ ꯋꯥꯈꯜ ꯃꯨꯟꯅ ꯇꯧꯔꯝꯃꯤ꯫ ꯋꯥꯈꯜ ꯈꯟꯅ ꯈꯟꯅ ꯂꯩꯍꯥꯎ ꯁꯅꯥ ꯇꯨꯝꯊꯈ꯭ꯔꯦ꯫ ꯔꯥꯖꯀꯨꯃꯥꯔꯤ ꯂꯩꯍꯥꯎ ꯁꯅꯥ ꯅꯤꯡꯉꯥꯏꯗꯅ ꯇꯨꯝꯂꯤ꯫ ꯃꯗꯨꯗ ꯃꯪꯂꯥꯟ ꯑꯃꯈꯛ ꯃꯪꯂꯛꯂꯝꯃꯤ꯫ ꯔꯥꯖꯀꯨꯃꯥꯔꯤ ꯂꯩꯍꯥꯎ ꯁꯅꯥ ꯃꯥꯒꯤ ꯃꯪꯂꯥꯟ ꯑꯗꯨꯗ ꯅꯨꯄꯥ ꯑꯃꯒꯤ ꯁꯛꯇꯝꯕꯨ ꯎꯔꯝꯃꯤ꯫ ꯃꯍꯥꯛꯅ ꯌꯥꯝꯅ ꯇꯣꯏꯅ ꯂꯩꯕ ꯃꯐꯝ ꯂꯩꯀꯣꯜ ꯑꯗꯨꯗ ꯅꯨꯄꯥ ꯑꯗꯨꯅ ꯃꯊꯟꯇ ꯐꯝꯗꯨꯅ ꯃꯇꯨꯡ ꯑꯣꯟꯗꯨꯅ ꯃꯥꯒꯤ ꯃꯈꯨꯠꯇ ꯄꯥꯏꯔꯤꯕ ꯕꯥꯁꯤ ꯑꯗꯨ ꯃꯆꯤꯟ ꯃꯄꯥꯗ ꯊꯝꯗꯨꯅ ꯌꯥꯝꯅ ꯅꯨꯡꯁꯤꯅ ꯅꯨꯡꯁꯤꯕ ꯁꯩꯍꯦꯛꯇ ꯈꯣꯡꯂꯤ꯫ ꯅꯨꯄꯥ ꯑꯗꯨꯒꯤ ꯅꯨꯡꯁꯤꯕ ꯕꯥꯁꯤꯒꯤ ꯁꯨꯔꯗ ꯂꯩꯍꯥꯎ ꯁꯅꯥ ꯃꯥꯒꯤ ꯊꯃꯣꯏꯅ ꯄꯨꯡꯉꯥꯎ ꯉꯥꯎꯕ ꯍꯥꯏꯕꯗꯨ ꯑꯣꯏꯔꯝꯃꯤ꯫ ꯀꯅꯥꯅꯣ ꯑꯩꯒꯤ ꯂꯩꯀꯣꯜ ꯑꯁꯤꯗ ꯑꯩꯒꯤ ꯂꯥꯏ ꯌꯦꯛꯐꯝ ꯁꯅꯥꯈꯣꯡꯅꯥꯡ ꯃꯈꯥ ꯑꯁꯤꯗ ꯐꯝꯗꯨꯅ ꯕꯥꯁꯤ ꯈꯣꯡꯂꯤꯕ ꯅꯍꯥꯛꯄꯨ? ꯃꯤꯔ ꯂꯥꯏꯔ ꯅꯍꯥꯛꯄꯨ? ꯅꯍꯥꯟ ꯃꯈꯩꯗꯤ ꯅꯪꯕꯨ ꯑꯃꯨꯛꯇ ꯃꯐꯝ ꯑꯁꯤꯗ ꯑꯩꯅ ꯎꯈꯤꯗꯦ, ꯑꯗꯨꯒ ꯉꯁꯤꯅ ꯑꯩꯅ ꯎꯔꯤꯕ ꯁꯛꯇꯝ ꯑꯁꯤꯅ ꯑꯩꯒꯤ ꯃꯤꯠꯃꯥꯡꯗꯒꯤ ꯁꯨꯃꯥꯡ ꯃꯥꯡꯗ꯭ꯔꯤꯕ ꯑꯁꯤꯅꯗꯤ ꯅꯍꯥꯛ ꯇꯥꯏꯕꯪ ꯃꯤ ꯑꯣꯏꯕ ꯇꯥꯏ꯫ ꯑꯩꯒꯤ ꯊꯃꯣꯏꯕꯨ ꯁꯨꯝꯍꯠꯂꯤꯕ ꯅꯍꯥꯛꯄꯨ ꯀꯅꯥꯅꯣ? ꯔꯥꯖꯀꯨꯃꯥꯔꯤ ꯂꯩꯍꯥꯎ ꯁꯅꯥ ꯕꯥꯁꯤ ꯃꯈꯣꯜ ꯑꯗꯨꯕꯨ तारुबदगी मागी पुकनिंग वाखल अदु नहानखैगा मानरक्त्रे। सखंग्रिबा नुपा अदुगी मनाक तमना मखोंग थांगदुना महक चंगसिलक्लम। नुपा अदुदी मागी मतुंगदा मी लाक्ले हाइबा फावबा खंगदबा मखै महकी बासी अदु खोंगदुना लैरि। बासीदु यामना फजना खोंगली। राजकुमारी लैहाव सनाना मागी मतुंगदा लेप्तुना तपना मफम असिदा बासी खोंगबिरिबा नहाकपु कनानो हाइबियु नंगबु कनानो। असुमना महकना हाइरबदा ngasai makai basi khongduna lairamba nupa ado
ꯕꯥꯁꯤ ꯈꯣꯡꯕ ꯆꯞ ꯂꯦꯞꯈꯤꯔꯝꯃꯤ ꯑꯗꯨꯒ ꯃꯃꯥꯏꯗꯨ ꯃꯇꯨꯡꯗ ꯑꯣꯟꯊꯣꯔꯛꯂꯦ ꯔꯥꯖꯀꯨꯃꯥꯔꯤ ꯂꯩꯍꯥꯎꯁꯅꯥ ꯅꯨꯄꯥ ꯑꯗꯨꯒꯤ ꯆꯦꯡꯂꯧ ꯁꯛꯇꯝ ꯑꯗꯨꯕꯨ ꯎꯕꯗ ꯃꯥꯒꯤ ꯃꯊꯃꯣꯏ ꯑꯗꯨ ꯁ꯭ꯋꯥꯏ ꯂꯥꯎꯈꯤꯕ ꯈꯪꯍꯧꯗꯦ ꯅꯨꯄꯥ ꯑꯗꯨꯅ ꯍꯥꯏ ꯃꯖꯥꯏꯕꯦꯝꯃ ꯅꯅꯥꯏ ꯑꯩꯅ ꯃꯐꯝ ꯑꯁꯤꯗ ꯕꯥꯁꯤ ꯈꯣꯡꯖꯕꯅꯤ ꯃꯥꯒꯤ ꯁꯛꯇꯝ ꯑꯗꯨ ꯎꯕꯗ ꯔꯥꯖꯀꯨꯃꯥꯔꯤ ꯃꯥꯒꯤ ꯊꯃꯣꯏ ꯅꯨꯡꯉꯣꯜꯂꯛꯂꯦ ꯃꯁꯤ ꯄꯥꯈꯪ ꯃꯥꯒꯤ ꯁꯛꯇꯝꯕꯨ ꯎꯖꯕ ꯃꯥꯒꯤ ꯊꯃꯣꯏꯗ ꯐꯥꯎꯔꯛꯂꯤꯕ ꯏꯍꯨꯜ ꯑꯁꯤ ꯃꯃꯥꯡꯗ ꯑꯃꯨꯛꯇ ꯐꯥꯎꯈꯤꯗ꯭ꯔꯤ ꯅꯨꯄꯥꯗꯨ ꯐꯨꯛ ꯍꯧꯒꯠꯂꯛꯂꯦ ꯑꯗꯨꯒ ꯋꯥ ꯃꯈꯥ ꯇꯥꯏ ꯑꯩꯅ ꯃꯐꯝ ꯑꯁꯤꯗ ꯕꯥꯁꯤ ꯈꯣꯡꯕꯁꯦ ꯃꯖꯥꯏꯕꯦꯝꯃꯗ ꯍꯥꯟꯅ ꯍꯥꯏꯍꯧꯗ꯭ꯔꯤ ꯄꯥꯈꯪ ꯑꯩꯕꯨ ꯉꯥꯛꯄꯤꯌꯨ ꯂꯩꯀꯣꯜ ꯑꯁꯤꯒꯤ ꯑꯆꯤꯛꯄ ꯑꯁꯤꯗ ꯉꯥꯏꯍꯥꯛꯇꯪ ꯄꯨꯛꯅꯤꯡ ꯋꯥꯈꯜ ꯑꯁꯦ ꯄꯣꯊꯥꯖꯔꯝꯕꯅꯤ ꯅꯪꯒꯤ ꯕꯥꯁꯤꯒꯤ ꯈꯣꯟꯖꯦꯜ ꯇꯥꯕꯗ ꯑꯩꯒꯤ ꯄꯨꯛꯅꯤꯡ ꯅꯨꯡꯉꯣꯜꯂꯤ ꯅꯪꯕꯨ ꯀꯅꯥꯅꯣ ꯀꯣꯂꯣꯏ ꯃꯤꯡꯅ ꯀꯔꯤ ꯀꯧꯕꯒꯦ ꯑꯩꯒꯤ ꯃꯤꯡꯗꯤ ꯍꯥꯏꯖꯔꯔꯣꯏꯒꯦ ꯅꯣꯡꯃ ꯃꯇꯥꯡ ꯆꯥꯕꯗ ꯁꯣꯏꯗꯅ ꯍꯥꯏꯖꯔꯒꯦ ꯑꯗꯨꯒ ꯑꯩ ꯂꯩꯄꯥꯛ ꯑꯁꯤꯒꯤ ꯆꯤꯗꯥꯏ ꯑꯃꯗꯒꯤꯅꯤ ꯃꯐꯝ ꯑꯁꯤꯗ ꯊꯕꯛ ꯑꯃꯒꯤꯗꯃꯛ ꯑꯩ ꯂꯥꯛꯄꯅꯤ ꯅꯪꯗꯤ ꯕꯥꯁꯤ ꯈꯣꯡꯕ ꯌꯥꯝꯅ ꯍꯩ ꯌꯥꯔꯒꯗꯤ ꯅꯪꯒꯤ ꯕꯥꯁꯤꯗꯣ ꯃꯈꯥ ꯇꯥꯅ ꯈꯣꯡꯕ ꯌꯥꯒꯗ꯭ꯔꯥ ꯑꯩꯕꯣ ꯀꯩꯁꯨ ꯍꯩꯇꯕꯅꯤꯗ ꯄꯥꯝꯖꯔꯨꯕꯒꯤ ꯑꯗꯨ ꯈꯣꯡꯖꯔꯤꯕ ꯍꯥꯏꯕꯗꯨꯅꯤ ꯅꯪꯕꯨ ꯀꯅꯥꯅ ꯕꯥꯁꯤ ꯈꯣꯡꯕ ꯍꯩꯇꯦ ꯍꯥꯏꯔꯤꯕ ꯑꯗꯨꯛ ꯌꯥꯝꯅ ꯍꯩꯔꯤꯗꯨꯗꯤ ꯁꯦ ꯕꯥꯁꯤꯗꯣ ꯄꯥꯏꯈꯠꯂꯨ ꯑꯃꯨꯛꯇ ꯈꯣꯡꯉꯨꯕ ꯑꯩ ꯇꯥꯒꯦ ꯅꯨꯄꯥꯗꯣ ꯔꯥꯖꯀꯨꯃꯥꯔꯤ ꯂꯩꯍꯥꯎꯁꯅꯥꯅ ꯑꯁꯨꯝꯅ ꯍꯥꯏꯔꯕꯗ ꯃꯥꯏ ꯂꯩꯕ ꯉꯝꯗ꯭ꯔꯦ ꯍꯣꯏ ꯍꯥꯏꯔꯦ ꯎꯈꯥ ꯑꯗꯨꯗ ꯃꯍꯥꯛ ꯐꯝꯊꯩ ꯔꯥꯖꯀꯨꯃꯥꯔꯤ ꯂꯩꯍꯥꯎꯁꯅꯥꯁꯨ ꯎꯈꯥ ꯑꯗꯨꯗ ꯐꯝꯊꯩ ꯐꯝꯗꯨꯅ ꯅꯨꯄꯥꯗꯨꯒꯤ ꯁꯛꯇꯝꯗ ꯃꯨꯟꯅ ꯌꯦꯡꯗꯨꯅ ꯂꯩꯔꯝꯃꯤ ꯅꯨꯄꯥꯗꯣ ꯃꯥꯒꯤ ꯕꯥꯁꯤꯗꯣ ꯑꯃꯨꯛ ꯈꯣꯡꯕ ꯍꯧꯏ ꯅꯨꯡꯁꯤꯕ ꯁꯨꯔꯗ ꯅꯨꯡꯁꯤꯕ ꯁꯩꯍꯦꯛꯇ ꯌꯥꯝꯅ ꯐꯖꯅ ꯏꯪꯅ ꯂꯦꯝꯅ ꯃꯍꯥꯛꯅ ꯕꯥꯁꯤ ꯈꯣꯡꯂꯝꯃꯤ ꯃꯥꯒꯤ ꯕꯥꯁꯤꯒꯤ ꯅꯨꯡꯁꯤꯔꯕ ꯈꯣꯟꯖꯦꯜ ꯑꯗꯨꯗ ꯃꯍꯥꯛꯀꯤ ꯊꯃꯣꯏ ꯑꯗꯨ ꯇꯁꯦꯡꯅ ꯇꯅꯤꯛꯂꯦ ꯄꯨꯛꯅꯤꯡ ꯋꯥꯈꯜ ꯑꯅꯤꯃꯛ ꯕꯥꯁꯤꯒꯤ ꯈꯣꯟꯖꯦꯜꯗ ꯂꯨꯞꯄꯗꯒꯤ ꯍꯦꯟꯗꯣꯔꯛꯇꯨꯅ ꯁꯛꯈꯪꯗ꯭ꯔꯤꯕ ꯃꯍꯥꯛꯇ ꯐꯥꯎꯕ ꯂꯨꯞꯄ ꯌꯥꯎꯁꯤꯟꯈ꯭ꯔꯦ ꯔꯥꯖꯀꯨꯃꯥꯔꯤ ꯂꯩꯍꯥꯎꯁꯅꯥ ꯃꯃꯥꯡꯗ ꯑꯃꯨꯛꯇ ꯇꯧꯗꯕ ꯃꯑꯣꯡ ꯑꯃ ꯃꯍꯥꯛ ꯇꯧꯔꯛꯂꯤ ꯅꯨꯄꯥ ꯑꯗꯨꯅ ꯕꯥꯁꯤ ꯈꯣꯡꯂꯤ ꯔꯥꯖꯀꯨꯃꯥꯔꯤ ꯂꯩꯍꯥꯎꯁꯅꯥꯅ ꯄꯦꯟꯅ ꯌꯦꯡꯂꯤ इखंग खंगौदना महाक मिकअप थोरकले लेहाउसना ममित सत पांगथोरई मंगलानगी थौदोक अदुबु निंगसिंगदुना मथनता हाइजै करी मंग अइना हौजिक मंगख्रिबा अदुबु कनाना अइगी मंगलानदा लाक्तुना बासी खोंगलमदिबा नुपा अदुबु मागी बासीगी खोंजल ताबदा अइगी थमोइना अदुक ngawba महाकपु कना ओइरिगबा मंगलानदा उखिबा नुपादुगी सक्तमदो मागी पुनसिदा अमुक हन्ना उखिबा नत्ते अहानबा उबगी मंगलानी तसेंगना महाकपु मीरा अदु नत्रगना महाकपु लाइरा अइदी माबु हाना अमुक्तसु उखिद्रिना लेहाउसना अमुक हिबथै असुम तौना अहिंग अदुमा हौजिनख्रे मथंगी अयुकनी अयुक अदुदा राजकुमारी लेहाउसनाना मागी लेकोल अदुदा चटलमी लेकोल अदुदा चट्टुना ngarang magi manglanda sakhangdaba nupa aduna famduna leiramba mafam adu tamna chatlami ukha aduda kanasu leiramde mafam adu ihang hangi sidaniko mana ngarang famlamkhibada aduga aina sida phamba mafam adu aida hanna munna yengje asum tawna numit nini humni hojin khirami somdana chawraba leipak asigi chidaida leiba khul ama khaktadani khul asigi mamangda achauba chingsang pareng ama lei chingsang asigi manungda yamna phajaba ising chaibi ama lei ising chaibi asigi mamangda achauba nungpak kaya amasu leirami nungpak magi mathakta manja phamne mafam asida leiribase mahak mathantani magi makhutta basi amasu pai mafam asina mahakki basi khongphamne numit khudingi ising chaibi makhong asi tamna chattuna nungpak asida phamduna mahak basi khongbani manja mahausagu makhutta pairiba basi edu thangkatuna khongba haurami magi nungshiraba basigi khonjal asi tabada sitlamba malangma mahaksu chap chap lepkhirami unawana kayasu leng chatlamba du leptuna magi basigi nungshiraba khonjal adu tumin taduna leirami chenthariba ichel masu magi iraw khol aduna nungshiraba basigi khonjal adu thugai khini khanduna mathwai wajarami mafam aduda hauriba upal wapal kayana phawba manjana khongba basigi khonjal asi tabada makhoi loinamak ngaunarami manja makha tana basi khongli matang asida manjagi mama tampakto machanupana leiriba mafam adu tamna laklami ising chaibi makhong asida machanupana leiramgani haibasi mahak hanana khanglabani hanna yengi machanupana nupak mathak aduda phamduna basi khongduna leibadu mahakna ure sida leiramdani haibase aina khanglabani ha mamsin ki dawre haibani
Mana basi khongba pambase onthokna pamidako. Mahak machanupa gi manaktamna changsilli aduga hai. Imagi bungo, hey, nangbu basi khongbodo loisilone. Matam masi thengle haibasibu naha khangdrabaro. Nang ne ko nang ngauduna chatpa soiroi ko nang. Manja basi khongbodo chap lepe. Matungda mamai onthorai. Mamana leptuna leirambadu ure. As, aikhoi masidi onthokna pharak takre. Kaino haibani. Nacha ai basi khongni si udro. Khara changsinduna hai. Hai, hajupu basi khongbugi matamlo. Ha. Hajupu karigi basi khongbono ba. Numitse makolda changkhigadorabani. Lau lau, yumda lau. Lai tinaga chenba tare. Mafam asida chatlaganu haina imana kayarak hana hairabasu. Nangna khagyaba kauba laitido. Imagi bungo, nang sibu imana karamna ngangnarasige. Ima, nacha ai kaisu tawrake. Aikhoi mase, aina basi khongbada yekraponi. Karigi yetpano, lau lau, yumda hansila. Nangi basi do, khongge hairagana ne, yumda oina khongo lau. Chingnung asida kanana khongba hongnage. Ima, aina basi khonglakliba sibu, ngasi ngarangtagi waro. Mafam asida aina basi khonglakliba se, kuire kaino. Yare, lao haibani, yumda halasi lao. Manja nungpang mathagtagi makhada kumthai mamada yengduna. Ima, hoise, lao chalase. Makhoi ani mafam madudagi thorakle. Lambida chatna amuk wari sanai. Manjana hai. Ima, laikhidraba pabung adusu basi khongba yamna pamjarami. Ipana pamjarambado macha aina amuk mahut silhaubani. Ima, nangbu ipado basi khongba yamna hai haibadaine. Haikrabonida. Mana khongba basi dine. Nama aigi thamoise pangthakribani. Magi basi khonjelgi matung induna. Nama aise napagi manakta laikhibani. Kaungam din he matamdo nungsikrabanida. Is akhoi magi khajik haibuga hekda henjilakbi asidiko. Ima yam yengningde. Ichana haiba aduda aduk haibani kaino. Napana aibusu basi khongba tambirini haiduna yamna tambiramba poni. Aina ne sungaye haitaba. Adudagi adum tokre. Madine yamna pamjai. Sese managa basi khonglaga. Magi basi khonjel ado tana duna imanaga ne chak thongi poni. As hoi ma namu tumina chalu kaidorage. Hey, si haibabu kaidoge. Napado nungsini he. Khangu thakta ngantana hek laikhidedo. Napana laikhidrabada. Nama aigi thamoi ase kayam wakhi. Yamna wakrabajani. Ho hojikti pharaba natro tumina chalo yare. Kadaidagi phabano. Nong ataba khudingi napabungdo hekta ningsinglaklibani. Kaungamdene numito. Asi haiduna matam madugi nong chukhiba numit adu mahak ningsinglai. Chakhumda mahak chak thongli. Magi manak oirapna magi mapuroiba chawrel na phamli. Chawrel makhutta magi basi adu mapai. Magi nupibu yengduna mana hai. Tampa, nangna chak thongbado nungainaba aibu basi mukhunglo hairibro. Nangi basi gi khonjeldo tababudi taningba. Aduda nong asinaga mangba asida. Nong siya muktara adi haiduna. Sibu khonglobadi nong tarakpadi soiraro. Yumthak asinaga phajabani. Nong kitang tabaga chakhumase ising ichaw thokadawribani. Hainaringai matang asida nong khaglai. Masida chawrelna. Khakpa lawba sina muktoiba. Kasaidagi nini tawraise. Horena hingdadi soiroi. Nong na pungtum thomani. Ho nong se tarak jingaidane chak sana losinaba amta tawkhige. Chak hana chahobana phaniye. Hoi, thong. Aine, sida phamduna nangbu sangbirage. Tampangna chak thongi. Nahan makhaidi magi nupina chak thonglaga mana manakta phamduna basi khongbani. Ngasidi nong khara mangba khakpa lawba khara tawba aduda basi khongdabani. Adubu chawrel magi basi adu khongdaba ngamlaktre. Makuta paiduna lairiba basi adu thangkatuna hek khongba hawi. Magi nungsiraba basi gi khonjel adu tabada tampak hoimai haiba ngamje. Masu tumina basi gi khonjel adu taduna lairami. Chawrel masu basi khongba lepte. Mana basi khongba leptrabada khak lauramba adu su hena henjilakle. Ahoina na nong churakle. Jam launa hekta churakle. Phanakanna nong churakle. Nong churakpa aduna maram oiraga yumthak ahobadagi nong yuba haurakle. Nong yuduna chakhum aduda tarakle. Chawrel magi basi khongba lepte. Nong churakliba aduda yengduna haijai. Tampa, nong sidi loina yure ine tawrise. Phanakanna chui haibani. Koktaga taraklaba kainom tawrine he.
ꯃꯥꯐꯨꯛ ꯍꯧꯒꯠꯂꯤ ꯌꯨꯝꯊꯛ ꯑꯗꯨꯗ ꯃꯨꯟꯅ ꯌꯦꯡꯉꯤ ꯌꯨꯝꯊꯛꯀꯤ ꯏꯁꯤ ꯃꯇꯪ ꯁꯤꯟꯇꯣꯛꯀꯦ ꯍꯥꯏꯅ ꯑꯩꯅ ꯈꯜꯂꯛꯂꯤꯕꯁꯦ ꯐꯅ ꯀꯨꯏꯔꯕꯅꯤ ꯉꯥꯏꯍꯥꯛ ꯌꯦꯛ ꯁꯪꯕꯗ ꯕꯥꯁꯤ ꯑꯗꯨꯝꯅ ꯈꯣꯡꯗꯨꯅ ꯂꯩꯔꯦꯗꯣ ꯑꯩꯗꯤ ꯍꯧꯖꯤꯛꯇꯤ ꯀꯔꯤ ꯁꯥꯔꯦ ꯅꯣꯡ ꯂꯣꯏꯅ ꯌꯨꯔꯤꯅꯦ ꯀꯝꯗꯧꯅꯤ ꯑꯩꯕꯣ ꯅꯣꯡ ꯐꯖꯅ ꯌꯨꯔꯦ ꯀꯟꯅꯒ ꯇꯥꯕꯒ ꯆꯥꯛꯈꯨꯝ ꯑꯗꯨ ꯏꯁꯤꯡꯒꯤ ꯏꯁꯤꯡ ꯉꯥꯛꯇ ꯉꯥꯏꯔꯦ ꯇꯝꯄꯥꯛ ꯆꯥꯛ ꯊꯣꯡꯕ ꯌꯥꯗ꯭ꯔꯦ ꯐꯝꯗꯨꯅ ꯂꯩꯕ ꯌꯥꯗ꯭ꯔꯦ ꯏꯁ ꯀꯝꯗꯧꯅꯤ ꯁꯤꯗꯤ ꯏꯁꯤꯡꯁꯦ ꯁꯣꯝꯗ ꯂꯣꯏꯅ ꯆꯦꯟꯁꯤꯜꯂꯛꯑꯦ ꯇꯧꯔꯤꯁꯦ ꯍꯣ ꯃꯈꯣꯏ ꯅꯨꯄꯥ ꯏꯁꯤꯡꯁꯦ ꯂꯣꯏꯅ ꯆꯦꯟꯁꯤꯜꯂꯛꯑꯦ ꯍꯥꯏꯕ ꯏꯁꯤꯡ ꯆꯦꯟꯁꯤꯜꯂꯛꯂꯦ ꯍꯥꯏꯗꯨꯅ ꯑꯩꯕꯨ ꯀꯩꯗꯧ ꯍꯥꯏꯕꯅꯣ ꯃꯁꯤꯕꯨ ꯑꯩꯅ ꯊꯤꯡꯕ ꯉꯝꯒꯗꯧꯔꯤꯕ꯭ꯔꯣ ꯃꯩꯒꯥꯁꯦ ꯂꯣꯏꯅ ꯃꯨꯠꯈ꯭ꯔꯦ ꯇꯧꯔꯤꯁꯦ ꯆꯥꯛ ꯊꯣꯡꯂꯤꯁꯦ ꯃꯨꯟꯗ꯭ꯔꯤꯕꯅꯦ ꯍꯥꯏꯕ ꯉꯥꯏꯈꯣ ꯉꯥꯛꯇ ꯉꯥꯏꯈꯣ ꯀꯥꯏ ꯆꯠꯈ꯭ꯔꯦ ꯀꯣꯝꯄꯥꯛꯇꯣ ꯅꯨꯄꯤ ꯀꯣꯝꯄꯥꯛꯇꯨ ꯁꯤꯗ ꯄꯤꯔꯛꯑꯣ ꯏꯁꯤꯡ ꯌꯥꯒꯦ ꯑꯁꯤ ꯍꯥꯏꯗꯨꯅ ꯀꯣꯝꯄꯥꯛꯇꯨ ꯂꯧꯗꯨꯅ ꯅꯣꯡ ꯌꯨꯔꯛꯂꯤꯕ ꯃꯄꯥ ꯑꯗꯨꯗ ꯏꯁꯤꯡ ꯌꯥꯏ ꯃꯐꯝ ꯑꯗꯨꯗ ꯌꯥꯕ ꯇꯥꯔꯒꯁꯨ ꯑꯇꯣꯞꯄ ꯃꯐꯝꯗ ꯅꯣꯡ ꯃꯌꯥꯝ ꯑꯃ ꯌꯨꯔꯤ ꯇꯝꯄꯥꯛꯅ ꯃꯈꯨꯠꯅ ꯊꯤꯟꯗꯨꯅ ꯍꯥꯏ ꯅꯨꯄꯥ ꯇꯨ ꯃꯅꯤꯡꯗꯁꯨ ꯑꯣꯔꯣ ꯇꯥꯔꯦ ꯁꯣꯝꯗ ꯂꯣꯏꯅ ꯆꯦꯟꯁꯤꯜꯂꯛꯑꯦ ꯍꯥꯏꯕ ꯅꯣꯡꯗꯨ ꯐꯅ ꯀꯟꯅ ꯆꯨꯏ ꯌꯨꯁꯤꯜꯂꯛꯄ ꯅꯣꯡ ꯑꯗꯨꯅ ꯆꯥꯛꯈꯨꯝ ꯑꯗꯨ ꯏꯆꯥꯎ ꯊꯣꯛꯂꯦ ꯆꯥꯛꯂꯝꯕ ꯁꯤꯡ ꯑꯗꯨꯁꯨ ꯂꯣꯏꯅ ꯃꯨꯠꯂꯦ ꯆꯥꯎꯔꯦꯜ ꯇꯧꯐꯝ ꯈꯪꯗꯗꯨꯅ ꯐꯝꯊꯩ ꯃꯊꯟꯇ ꯍꯥꯏꯖꯩ ꯆꯨꯔꯣ ꯄꯦꯟꯅ ꯆꯨꯔꯣ ꯌꯨꯝꯁꯦ ꯇꯥꯎꯗꯨꯅ ꯄꯨꯊꯒꯦꯁꯨ ꯍꯦꯛ ꯄꯨꯊꯈ꯭ꯔꯣ ꯑꯁꯨꯛ ꯌꯥꯝ ꯀꯟꯅ ꯆꯨꯅꯤꯡꯕ ꯅꯣꯡ ꯑꯁꯤꯕꯨ ꯀꯔꯤꯅꯣ ꯍꯥꯏꯕꯅꯤꯗ ꯆꯨꯔꯣ ꯅꯣꯡꯉꯣ ꯆꯨꯔꯣ ꯑꯩꯒꯤ ꯌꯨꯝꯁꯦ ꯇꯥꯎꯊꯈ꯭ꯔꯣ ꯀꯩꯅꯣ ꯅꯨꯄꯥ ꯅꯪꯅ ꯍꯥꯏꯔꯤꯗꯨꯕꯣ ꯇꯨꯃꯤꯟꯅ ꯂꯩꯕꯤꯌꯨꯕ ꯑꯩꯅ ꯉꯁꯥꯏꯅ ꯕꯥꯁꯤꯗꯣ ꯈꯣꯡꯕꯤꯒꯅꯨ ꯍꯥꯏꯅ ꯍꯥꯏꯖꯕ ꯅꯠꯇ꯭ꯔో ꯅꯪꯅ ꯍꯦꯛꯇ ꯈꯣꯡꯂꯛꯏ ꯍꯧꯖꯤꯛꯇꯤ ꯀꯔꯤ ꯁꯥꯔꯦ ꯅꯣꯡꯅ ꯂꯨꯞꯄꯦꯗꯅ ꯕꯥꯁꯤ ꯑꯩꯅ ꯈꯣꯡꯕ ꯕꯥꯁꯤ ꯇꯝꯄꯥꯛ ꯃꯇꯝ ꯑꯗꯨꯕꯨ ꯅꯤꯡꯁꯤꯡꯂꯨꯔꯒ ꯃꯆꯥꯅꯨꯄꯥꯗ ꯅꯣꯛꯇꯨꯅ ꯋꯥ ꯃꯈꯥ ꯇꯝꯊꯩ ꯅꯨꯃꯤꯠ ꯑꯗꯨꯗ ꯅꯄꯥꯒ ꯑꯩꯒꯅ ꯇꯧꯈꯤꯕ ꯀꯨꯝꯍꯩꯗꯣ ꯄꯨꯔꯥ ꯂꯥꯟ ꯑꯃꯅꯤ ꯍꯧꯖꯤꯛꯇꯗꯅꯦ ꯈꯜꯂꯨꯔꯒ ꯅꯣꯛꯄꯨ ꯅꯣꯛꯅꯤꯡꯉꯤ ꯇꯧꯔꯤꯁꯦ ꯑꯁ ꯏꯃꯥ ꯌꯥꯔꯦ ꯏꯃꯥꯒꯤ ꯋꯥꯔꯤꯗꯣ ꯅꯆꯥ ꯑꯩ ꯇꯥꯕ ꯉꯝꯗ꯭ꯔꯦ ꯍꯩ ꯏꯃꯥꯅ ꯍꯥꯏꯕꯗꯤ ꯅꯪꯅ ꯇꯧꯔꯤꯕ ꯊꯕꯛꯇꯣ ꯑꯣꯏꯔꯣꯏ ꯍꯥꯏꯕꯅꯤ ꯃꯗꯨ ꯇꯧꯔꯒꯅꯦ ꯅꯕꯨꯛ ꯊꯟꯕ ꯌꯥꯒꯗꯧꯔꯤꯕ꯭ꯔꯣ ꯅꯪꯕꯣ ꯏꯃꯥ ꯑꯩꯗꯤ ꯕꯥꯁꯤ ꯈꯣꯡꯕꯁꯦ ꯌꯥꯝ ꯄꯥꯝꯖꯩ ꯑꯗꯨꯅ ꯑꯩꯅ ꯁꯤꯗ꯭ꯔꯤꯕ ꯐꯥꯎꯕꯗꯤ ꯕꯥꯁꯤ ꯑꯗꯨꯝ ꯈꯣꯡꯂꯝꯒꯅꯤ ꯃꯗꯨꯅꯅꯦ ꯄꯨꯛ ꯊꯟꯕ ꯌꯥꯔꯣꯏ ꯃꯗꯨꯅ ꯑꯣꯏꯒꯗꯕ ꯅꯠꯇꯦ ꯑꯗꯨꯒꯤ ꯁꯔꯨꯛ ꯊꯕꯛ ꯑꯣꯏꯅꯁꯨ ꯁꯦꯜ ꯇꯥꯜꯂꯨ ꯅꯃꯥꯟꯅꯕꯁꯤꯡꯅ ꯊꯕꯛ ꯁꯨꯗꯨꯅ ꯁꯦꯜ ꯂꯣꯏꯅ ꯇꯥꯟꯅꯔꯤꯕ ꯑꯗꯨꯒ ꯅꯪꯅ ꯌꯥꯔꯦ ꯏꯃꯥ ꯇꯣꯛꯑꯣ ꯁꯤꯒꯤ ꯋꯥꯁꯦ ꯇꯣꯛꯑꯁꯦ ꯃꯈꯥ ꯇꯥꯅ ꯁꯥꯕꯤꯔꯛꯑꯅꯨ ꯀꯩꯅꯣ ꯈꯪꯗꯦꯕ ꯉꯥꯡꯗꯣꯏꯒꯤꯗ ꯑꯗꯨꯝ ꯇꯧꯔ ꯂꯩ ꯍꯥꯏꯕ ꯍꯩ ꯅꯃꯥ ꯑꯩꯅ ꯍꯥꯏꯔꯤꯁꯤꯕꯨ ꯅꯪꯒꯤ ꯐꯠꯇꯅꯕꯔꯣ ꯑꯐꯕꯅꯤ ꯍꯥꯏꯔꯤꯕꯁꯦ ꯑꯩꯅ ꯍꯥꯏꯔꯤꯕꯁꯤ ꯏꯟꯒꯦ ꯍꯥꯏꯅꯗꯤ ꯈꯟꯗꯦꯅꯦ ꯑꯣ ꯀꯅꯥꯗꯅꯣ ꯍꯥꯏꯔꯨꯔꯣ ꯑꯩꯗꯤ ꯀꯩꯝ ꯇꯥꯅꯤꯡꯗ꯭ꯔꯦ ꯑꯁꯨꯝꯅ ꯋꯥꯔꯤ ꯁꯥꯟꯅꯗꯨꯅ ꯂꯥꯛꯄꯅ ꯃꯈꯣꯏ ꯑꯅꯤ ꯃꯌꯨꯝ ꯌꯧꯔꯦ ꯇꯝꯄꯥꯛ ꯆꯥꯛꯈꯨꯝꯗ ꯆꯪꯗꯨꯅ ꯆꯥꯛ ꯊꯣꯡꯕ ꯍꯧꯈ꯭ꯔꯦ ꯃꯥꯟꯖ ꯃꯥꯁꯨ ꯃꯥꯒꯤ ꯐꯃꯨꯡꯗ ꯍꯤꯞꯇꯨꯅ ꯂꯩꯈ꯭ꯔꯦ ꯁꯣꯝꯗ ꯔꯥꯖꯀꯨꯃꯥꯔꯤ ꯂꯩꯍꯥꯎ ꯁꯅꯥꯅ ꯅꯨꯃꯤꯗꯥꯡꯒꯤ ꯆꯔꯥ ꯑꯗꯨ ꯆꯥꯔꯗꯨꯅ ꯃꯍꯥꯛ ꯇꯨꯝꯊꯈ꯭ꯔꯦ ꯉꯁꯤꯁꯨ ꯃꯥꯒꯤ ꯃꯪꯂꯥꯟꯗ ꯉꯔꯥꯡ ꯎꯈꯤꯕ ꯕꯥꯁꯤ ꯈꯣꯡꯕ ꯅꯨꯄꯥꯗꯨ ꯎꯔꯝꯃꯤ ꯕꯥꯁꯤ ꯈꯣꯡꯕ ꯅꯨꯄꯥꯗꯣ ꯂꯩꯀꯣꯜ ꯑꯗꯨꯗ ꯃꯊꯟꯇ ꯂꯩꯔꯝꯃꯤ ꯃꯥꯒꯤ ꯃꯈꯨꯠꯇ ꯕꯥꯁꯤꯗꯤ ꯄꯥꯏ ꯑꯗꯨꯕꯨ ꯃꯍꯥꯛ ꯕꯥꯁꯤꯗꯤ ꯈꯣꯡꯂꯝꯗꯦ ꯔꯥꯖꯀꯨꯃꯥꯔꯤ ꯂꯩꯍꯥꯎ ꯁꯅꯥꯅ ꯃꯍꯥꯛꯄꯨ ꯎꯔꯗꯨꯅ ꯍꯥꯏꯖꯩ ꯉꯁꯤꯁꯨ ꯅꯪ ꯑꯃꯨꯛ ꯃꯐꯝ ꯑꯁꯤꯗ ꯅꯪ ꯂꯥꯛꯂꯕ ꯀꯔꯤꯒꯤꯅꯣ ꯅꯪꯅ ꯃꯐꯝ ꯑꯁꯤꯗ ꯅꯨꯃꯤꯠ ꯈꯨꯗꯤꯡꯒꯤ ꯂꯥꯛꯇꯨꯅ ꯅꯤꯡꯉꯣꯜ ꯑꯩꯒꯤ ꯊꯃꯣꯏꯕꯨ ꯅꯨꯡꯉꯣꯜꯍꯜꯂꯤꯕ ꯄꯥꯈꯪ ꯅꯪꯕꯨ ꯀꯅꯥꯅꯣ ꯃꯍꯥꯛꯀꯤ ꯃꯅꯥꯛ ꯇꯝꯅ ꯆꯪꯁꯤꯜꯂꯤ ꯅꯨꯄꯥ ꯑꯗꯨꯒꯤ ꯃꯇꯨꯡꯗ ꯂꯦꯞꯇꯨꯅ ꯍꯥꯏ ꯅꯪ ꯉꯁꯤꯁꯨ ꯑꯃꯨꯛ ꯃꯐꯝ ꯑꯁꯤꯗ ꯂꯥꯛꯂꯤꯕ꯭ꯔꯥ ꯅꯨꯄꯥ ꯑꯗꯨꯅ ꯃꯃꯥꯏꯗꯨ ꯑꯣꯟꯊꯣꯛꯇꯨꯅ ꯈꯨꯝꯂꯛꯏ ꯑꯩ ꯂꯥꯛꯂꯤꯕꯅꯤ ꯅꯪꯒ ꯎꯅꯕꯒꯤ ꯑꯩ ꯂꯥꯛꯂꯤꯕꯅꯤ ꯀꯔꯤꯒꯤ ꯑꯩꯒ ꯀꯔꯤꯒꯤ ꯎꯅꯕ ꯂꯣꯏꯅꯥꯏꯗ꯭ꯔꯕ ꯅꯨꯡꯁꯤ ꯋꯥꯔꯤ ꯀꯌا ꯑꯃ ꯁꯥꯁꯤ ꯍꯥꯏꯗꯨꯅ ꯑꯩ ꯂꯥꯛꯄꯅꯤ ꯂꯣꯏꯕ ꯅꯥꯏꯗ꯭ꯔꯕ ꯅꯨꯡꯁꯤ ꯋꯥꯔꯤ ꯀꯌꯥ ꯍꯥꯏꯕ ꯑꯩꯗꯤ ꯅꯪꯕꯨ ꯉꯔꯥꯡꯇꯅꯤ ꯃꯁꯛ ꯎꯕ ꯅꯪꯒꯤ ꯊꯃꯣꯏ ꯃꯁꯛ ꯑꯩꯅ ꯈꯪꯗꯦ ꯑꯩꯅ ꯍꯥꯏꯒꯅꯤ ꯑꯩꯒꯤ ꯊꯃꯣꯏꯒꯤ ꯃꯁꯛ ꯄꯨꯝꯕ ꯅꯪꯉꯣꯟꯗ ꯂꯣꯏꯅ ꯍꯥꯏꯒꯅꯤ ꯑꯗꯨ ꯑꯣꯏꯔꯗꯤ ꯌꯥꯔꯕ꯭ꯔꯥ ꯑꯩꯕꯨ ꯆꯤꯡꯅꯔꯤꯕ꯭ꯔꯥ ꯀꯔꯝꯅꯗꯤ ꯍꯥꯏꯕ ꯉꯝꯒꯅꯤ ꯑꯗꯨꯗꯤ ꯀꯔꯤꯒꯤ ꯅꯪ ꯑꯩꯒꯤ ꯅꯥꯛꯇ ꯆꯪꯂꯛꯂꯤꯕꯅꯣ ꯉꯔꯥꯡꯒꯤ ꯕꯥꯁꯤꯒꯤ ꯈꯣꯟꯖꯦꯜꯗꯣ ꯌꯥꯝ ꯐꯖꯩ ꯅꯪꯅ ꯑꯃꯨꯛ ꯉꯁꯤ ꯂꯥꯛꯄ ꯑꯁꯤꯗ ꯅꯪꯅ ꯕꯥꯁꯤ ꯈꯣꯡꯕꯗꯣ ꯇꯥꯒꯦ ꯍꯥꯏꯗꯨꯅ ꯑꯩ ꯂꯥꯛꯄꯅꯤ ꯀꯩꯗꯧꯔꯦ ꯉꯁꯤꯗꯤ ꯕꯥꯁꯤ ꯈꯣꯡꯗ꯭ꯔꯕꯗꯤ ꯑꯩꯅ ꯈꯣꯡꯕ ꯕꯥꯁꯤꯒꯤ ꯈꯣꯟꯖꯦꯜ ꯑꯁꯦ ꯑꯁꯦꯡꯕꯒꯤ ꯐꯖꯕ꯭ꯔꯥꯅꯦ ꯌꯥꯝꯅ ꯐꯖꯩ ꯇꯥꯔꯤꯕ ꯃꯈꯩ ꯄꯦꯟꯕ ꯅꯥꯏꯗꯦ ꯉꯔꯥꯡꯁꯨ ꯌꯥꯝꯅ ꯅꯨꯡꯉꯥꯏꯅ ꯇꯥꯔꯝꯂꯒ ꯅꯪꯗꯤ ꯁ꯭ꯋꯥꯏꯗ ꯃꯥꯡꯈ꯭ꯔꯦ ꯑꯩꯅ ꯃꯥꯡꯕ ꯅꯠꯇꯦ ꯅꯪꯅ ꯃꯥꯡꯈꯤꯕꯅꯤ ꯍꯣꯏꯁꯦ ꯉꯔꯥꯡꯒꯤ ꯑꯗꯨꯒꯨꯝꯅ ꯅꯪꯒꯤ ꯕꯥꯁꯤꯗꯣ ꯑꯃꯨꯛ ꯈꯣꯡꯉꯛꯑꯣ ꯊꯃꯣꯏ ꯄꯦꯟꯅ ꯑꯩ ꯇꯥꯔꯒꯦ ꯅꯪꯅ ꯇꯥꯅꯤꯡꯉꯦ ꯍꯥꯏꯔꯕꯅꯤꯅ ꯑꯩ ꯈꯣꯡꯉꯒꯦꯀꯣ
ꯑꯁꯤ ꯍꯥꯏꯗꯨꯅ ꯃꯍꯥꯛ ꯎꯈꯥ ꯑꯗꯨꯗ ꯐꯝꯊꯩ ꯅꯨꯄꯤ ꯑꯗꯨꯗ ꯌꯦꯡꯗꯨꯅ ꯏꯪꯒꯤꯠ ꯇꯧꯏ ꯅꯪꯁꯨ ꯁꯤꯗ ꯐꯝꯃꯨ ꯔꯥꯖꯀꯨꯃꯥꯔꯤ ꯂꯩꯍꯥꯎ ꯁꯅꯥꯁꯨ ꯅꯨꯄꯥ ꯑꯗꯨꯒꯤ ꯃꯅꯥꯛ ꯑꯣꯏꯔꯞꯅ ꯐꯝꯊꯩ ꯑꯗꯨꯗꯤ ꯑꯩ ꯕꯥꯁꯤ ꯈꯣꯡꯕ ꯍꯧꯔꯒꯦꯀꯣ ꯑꯁꯤ ꯍꯥꯏꯗꯨꯅ ꯃꯈꯨꯠꯇ ꯄꯥꯏꯔꯤꯕ ꯕꯥꯁꯤ ꯑꯗꯨ ꯊꯥꯡꯀꯠꯇꯨꯅ ꯈꯣꯡꯕ ꯍꯧꯏ ꯂꯩꯍꯥꯎ ꯁꯅꯥꯅ ꯅꯨꯄꯥ ꯑꯗꯨꯗ ꯃꯃꯤꯠ ꯀꯨꯞꯇꯕ ꯃꯈꯩ ꯌꯦꯡꯗꯨꯅ ꯂꯩꯔꯝꯃꯤ ꯃꯥꯒꯤ ꯅꯨꯡꯁꯤꯔꯕ ꯕꯥꯁꯤꯒꯤ ꯈꯣꯟꯖꯦꯜ ꯑꯗꯨꯗ ꯃꯥꯒꯤ ꯄꯨꯛꯅꯤꯡ ꯋꯥꯈꯜ ꯑꯅꯤꯃꯛ ꯇꯥꯎꯗꯨꯅ ꯂꯩꯈ꯭ꯔꯦ ꯄꯨꯡꯁꯨꯝ ꯁꯨꯝꯈ꯭ꯔꯦ ꯃꯍꯥꯛ ꯑꯁꯨꯛ ꯌꯥꯝꯅ ꯐꯖꯕ ꯈꯣꯟꯖꯦꯜ ꯅꯤꯡꯉꯣꯜꯂꯩꯒꯤ ꯊꯃꯣꯏꯕꯨ ꯉꯥꯎꯍꯟꯕ ꯍꯦ ꯄꯥꯈꯪ ꯅꯪꯒꯤ ꯁꯛꯇꯝ ꯅꯪꯒꯤ ꯕꯥꯁꯤꯒꯤ ꯈꯣꯟꯖꯦꯜ ꯑꯁꯤꯅ ꯑꯩꯕꯨ ꯄꯨꯡꯉꯥꯎ ꯉꯥꯎꯍꯟꯕꯤꯔꯦ ꯃꯨꯟꯅ ꯌꯦꯡꯗꯨꯅ ꯂꯩꯔꯝꯕꯅꯤ इखंग खंगहौदना मिटमांगदगी बासी खोंगलंबा नुपा अदु स्वाई मांगखिरम्मि मदुदा लेहाउ सनाना इंगक ngakjai ए kai chakre hanna yengi uba leite khonjal thokna koi kau kawi nangbu kadai da leibage karigino nangna mangkhriba लेहाउ सना मिकप खंगथोक थोरei aduga haijai karigino aigi manglan khudingda mahakna laktuna aibu kai horiba mahakana mahakna aigi thawai hakchang ani makpu sukkibabu माबु कनानो लेहाउ सना अमु हिपथै ममित अदु उसिले तुम्बा यादे महाक मिटमांगद मंगलानगी सक्तम मदुबु अदुम उदुना त लैरमि महाक लैताफम खंगदे करिगिनो हौजिंगना अमु मागी सक्तमबु अइना उदुना लैरिबा असिबो महाक दुमथबा याद्रे ममित पांगथोए फुक हौगदि असुमना अमु खलए अइगी मंगलानदा लागथुना अइबु तत्तना काइहौरिबा महाकी सक्तमसे मसी ओइना अइ येगलगे अइगी थमोइगी तुरीन अइगी थमोइ लायुमदा निंगथिना येगलगे असुमना खल्लदुना अहिंग अदुदा हौगतुना अंगोबु चेबांग अदुदा मंगलांदा उखिबा नुपा अदुगी बासी खोंगबा सक्तम अदुबु येगननबा महाकना थौरांग तौबा हौरम्मि नुमित हुमनी मरीनी हौजिनख्रे राजकुमारी लैहाउ सनाना सक्तम अदुबु मपुकनिंग चंगना येगचरम्मि फना यामनदी येगले नुमित निनी हुमनीगी मनुंगददी सक्तम अदु सोइदना मपुंग फाना लोइरगनी तुम्बा चाबा खंगदबा मखै महाकना सक्तम अदुबु थवाई ताना येगचरी मागी कादा मागी मपा इबुंगो निंगथौदु चंगलई निंगथौ लुवांगना मचानुपीना येगलिबा लाइ अदु उरदुना हंगी इचाना हंदक येगलिबा लाइ असिबु करिनोने पाबोंग हाइदोकपा याद्रे हयेंग लाइ असिना मपुंग फाना येगपा लोइरबा मतम अदुदा पाबोंग अदुदा मपुंग फाना ओइना येंगबियोबा मरौ लैने येगख्रेदको इचागी लाइ असे उखा अमदा नुपा अमा फंबा अचंबदी मानदे हंदकी असिमदी अचंबा अमदी नतिये पाबोंग वखल सगतुना कयामुक यामना येगपा ngambage हाइबदो येंगबनी अदुदी फरे इचाना येगलिबा सक्तमसे मपुंग फाना थवाई ताना येगचर इचाना हेक येगपा लोइबगा नपा आइंगोंदा उलो इपा येंगे होय पाबोंग निंगथौ लुवांग थोख्रे राजकुमारी लेहाउ सनाना लाइ अदुबु मखा ताना ये करिसु सोहेनबा यादे हाइबगी वाखलदा मपुकनिंग चंखोना येगली सना खोंनांग अमगी मखादा नुपा अमना फंबा बासी खोंदुना लैबगी सक्तम अमनी मपुंग फाद्रबसो येंगबदा फजबा हाइबा अदुमदी ओइरे लेहाउ सना तुमथख्रे निंगाइदना महाक तुमथरे हंदक मरक महाकी मंगलानगी सक्तम अदुबु येगपा हेक हौबु नुमित अदुदगिदी मंगलांदा उखिबा बासी खोंगबा महाक अदु अमुक हन्ना उखिद्रे मंगलांदा अदुमक लाखिद्रे महाकना उगे हाइना खल्लबसु ngamdre मथंगी अयुकनी राजकुमारी लैहाउ सनाना मथंता हाइजै हंदक मरकती महाक अइगी मंगलांदा लाखिद्रे करिगिन महाकना लाखिद्रिबा अइबु काइहौबिरमलग खोइमु ओइबगी हौनसा समाय लैदुना चेनख्रब्रा मंगलांदा लाक्तुना करि पाखोम महाकना चलमलिबा लेहाउ सना मागी सक्तम उखिदबा मागी थमोइदा तसेंगना वाजै अमुकसु खल्ली अइनदि मागी सक्तम येत अदुगा मादि अइगी मंगलांदा लाखिद्रे इबु करम तौगनी माना अयेकपा सक्तम अदु मुन्ना येंगजै लेहाउ सना मदुबु पुदुना लैकोल तमना महाक चटले सना खोंनांग मखा अदुदा फमदुना लाइ अदुबु मखा ताना अमुक येए असुमना महाकना चाबा थकपा खंगदना लाइ अदु येगलकपना हौजिकते लाइ अदु मपुंग फाना येगपा लोइरे येंगबदा असुकी मतिक फजरे महाक यामना हराउजरम्मी अयेकपा लाइ अदुबु मपाबुंगदा येंगहल्लम्मी पाबोंग अइना नहान येगपदो सिनि फजब्रा येंगो कदाय कदाय इस सिदि यामना फजैना इपागी बेमा नंगना येगलिबा नुपा असिबु कनानुनेहे पाबोंग कनानो हाइबदि खंगदेदा
ꯑꯗꯨꯒ ꯅꯪꯅ ꯑꯁꯨꯛ ꯐꯖꯅ ꯌꯦꯛꯂꯤꯕ? ꯑꯗꯨꯕꯨꯔꯣ ꯄꯥꯕꯨꯡ, ꯁꯤꯒꯤ ꯅꯨꯄꯥꯁꯦ ꯑꯩꯒꯤ ꯃꯪꯂꯥꯟꯗ ꯂꯥꯛꯑꯝꯃꯤ, ꯕꯥꯁꯤꯒ ꯈꯣꯡꯕꯖꯥꯠꯅꯤ, ꯌꯥꯝꯅ ꯍꯩꯖꯥꯠꯅꯤ. ꯑꯗꯨꯗꯅꯦ ꯑꯩꯅ ꯃꯥꯒꯤ ꯁꯛꯇꯝꯁꯦ ꯌꯦꯛꯄꯅꯤ. ꯀꯗꯥꯏ ꯄꯥꯕꯨꯡ, ꯑꯩ ꯊꯝꯖꯤꯜꯂꯨꯔꯒꯦ. ꯃꯄꯥꯕꯨꯡꯗꯒꯤ ꯂꯥꯏ ꯌꯦꯛꯄꯗꯨ ꯂꯧꯏ. ꯅꯤꯡꯊꯧ ꯂꯨꯋꯥꯡꯅ ꯃꯆꯥꯅꯨꯄꯤꯗ ꯍꯥꯏ, ꯏꯆꯥꯅ ꯂꯥꯏ ꯌꯦꯛꯄ ꯂꯣꯏꯔꯤꯉꯩ ꯑꯁꯤꯗ ꯏꯄꯥ ꯅꯉꯣꯟꯗ ꯋꯥ ꯑꯃꯇ ꯍꯥꯏꯍꯧꯒꯦ. ꯀꯔꯤ ꯋꯥꯅꯣ ꯄꯥꯕꯨꯡ? ꯅꯃꯥꯒ ꯑꯩꯒꯁꯦ ꯍꯌꯦꯡꯁꯦ ꯂꯝ ꯀꯣꯏꯕ ꯆꯠꯀꯅꯤ. ꯃꯗꯨꯗ ꯅꯪꯕु ꯄꯨꯒꯦ ꯍꯥꯏꯗꯨꯅ ꯏꯄꯥꯅ ꯈꯟꯕ. ꯅꯪꯕꯨ ꯆꯠꯅꯤꯡꯗꯕ꯭ꯔꯅꯦ? ꯂꯝ ꯀꯣꯏꯕ ꯍꯥꯏꯕ? ꯆꯠꯅꯤꯡꯉꯦ ꯄꯥꯕꯨꯡ, ꯑꯩꯁꯨ ꯂꯥꯛꯇꯣꯏꯅꯦ. ꯑꯗꯨꯗꯤꯅꯦ ꯅꯪ ꯉꯁꯤꯗꯒꯤ ꯊꯧꯔꯥꯡ ꯇꯧꯖꯔꯨꯔꯣꯀꯣ. ꯍꯣꯏ ꯄꯥꯕꯨꯡ. ꯂꯩꯍꯥꯎ ꯁꯅꯥ ꯌꯥꯝꯅ ꯍꯔꯥꯎꯅ ꯃꯥꯒꯤ ꯀꯥ ꯇꯝꯅ ꯂꯥꯛꯏ. ꯆꯤꯡꯅꯨꯡ ꯃꯥꯅꯨꯡꯗ ꯀꯣꯏꯗꯨꯅ ꯃꯍꯧꯁꯥꯒꯤ ꯐꯖꯕ ꯁꯛꯇꯝꯕꯨ ꯌꯦꯡꯗꯨꯅ ꯌꯦꯛꯆꯕ ꯑꯁꯤ ꯃꯍꯥꯛꯅ ꯌꯥꯝꯅ ꯄꯥꯝꯖꯔꯝꯃꯤ. ꯑꯌꯦꯛꯄ ꯂꯥꯏ ꯑꯗꯨꯕꯨ ꯍꯟꯅ ꯑꯃꯨꯛꯇꯪ ꯌꯦꯡꯗꯨꯅ ꯍꯥꯏꯖꯩ, ꯅꯪꯒꯤ ꯁꯛꯇꯝꯁꯦ ꯑꯩꯅ ꯃꯄꯨꯡ ꯐꯥꯅ ꯌꯦꯛꯄ ꯂꯣꯏꯔꯦ. ꯍꯣꯔꯦꯟꯗꯤ ꯅꯪ ꯑꯩꯒꯤ ꯃꯪꯂꯥꯟꯗ ꯁꯣꯏꯗꯅ ꯂꯥꯛꯎꯀꯣ. ꯑꯗꯨꯒ ꯅꯪꯒꯤ ꯑꯌꯦꯛꯄ ꯁꯛꯇꯝ ꯑꯁꯦ ꯂꯧꯖꯈꯣ. ꯍꯧꯒꯠꯇꯨꯅ ꯃꯗꯨꯕꯨ ꯃꯥꯒꯤ ꯎꯄꯨ ꯃꯅꯨꯡꯗ ꯍꯥꯞꯇꯨꯅ ꯊꯝꯖꯤꯟꯈ꯭ꯔꯦ. ꯅꯨꯃꯤꯗꯥꯡ ꯑꯣꯏꯁꯤꯜꯂꯛꯂꯕꯗ ꯆꯥꯛ ꯆꯥꯔꯗꯨꯅ ꯔꯥꯖꯀꯨꯃꯥꯔꯤ ꯂꯩꯍꯥꯎ ꯁꯅꯥ ꯇꯨꯝꯈ꯭ꯔꯦ. ꯉꯁꯤꯁꯨ ꯑꯗꯨꯃꯛ ꯃꯥꯒꯤ ꯃꯪꯂꯥꯟꯗ ꯁꯛꯈꯪꯗꯕ ꯅꯨꯄꯥ ꯑꯗꯨ ꯂꯥꯛꯈꯤꯗ꯭ꯔꯦ. ꯃꯊꯪꯒꯤ ꯅꯨꯃꯤꯠꯅꯤ, ꯅꯣꯡꯉꯥꯜꯂꯦ. ꯃꯍꯥꯔꯥꯅꯤꯅ ꯃꯆꯥꯅꯨꯄꯤꯒꯤ ꯃꯅꯥꯛꯇ ꯆꯪꯂꯛꯇꯨꯅ, ꯕꯦꯃꯥ, ꯅꯪꯕꯨ ꯂꯣꯏꯁꯤꯜꯂꯕꯣ? ꯉꯥꯏꯍꯥꯛ ꯂꯩꯔꯕꯗꯤꯅꯦ ꯅꯄꯥꯅ ꯆꯠꯂꯁꯤ ꯍꯥꯏꯔꯛꯑꯅꯤ. ꯂꯝ ꯌꯥꯝꯅ ꯀꯣꯏꯅꯤ ꯍꯥꯏꯕꯅꯤꯀꯣ. ꯍꯣꯏ ꯃꯥ, ꯑꯩ ꯂꯣꯏꯁꯤꯜꯂꯒꯦ. ꯃꯍꯥꯔꯥꯅꯤꯗꯨ ꯊꯣꯛꯈ꯭ꯔꯦ. ꯂꯩꯍꯥꯎ ꯁꯅꯥ ꯁꯛꯍꯦꯟ ꯃꯤꯡꯁꯦꯜ ꯃꯃꯥꯡꯗ ꯐꯝꯗꯨꯅ ꯃꯀꯦ ꯁꯦꯝꯂꯤ. ꯏꯪꯅ ꯂꯦꯝꯅ ꯅꯤꯡꯊꯤꯖꯕꯤ ꯃꯍꯥꯛꯀꯤ ꯁꯛꯇꯝꯅꯤ. ꯌꯦꯡꯕꯗ ꯌꯥꯝꯅ ꯐꯖꯩ. ꯅꯣꯛꯐꯦꯠ ꯇꯧꯅ ꯃꯤꯡꯁꯦꯜ ꯃꯃꯥꯡꯗ ꯃꯍꯥꯛ ꯂꯦꯞꯂꯤ. ꯃꯤꯀꯨꯞ ꯈꯔ ꯍꯧꯖꯤꯟꯈ꯭ꯔꯕ ꯃꯇꯨꯡꯗꯅꯤ ꯅꯤꯡꯊꯧ ꯂꯨꯋꯥꯡꯅ ꯃꯥꯒꯤ ꯅꯨꯄꯤꯕꯨ ꯀꯧꯏ. ꯍꯩ, ꯆꯠꯂꯁꯤ ꯂꯥꯛꯑꯣꯅꯦ ꯅꯈꯣꯏꯕꯣ. ꯊꯣꯔꯛꯑꯣꯅꯦ, ꯊꯦꯡꯈꯤꯅꯤꯅꯦ. ꯍꯣꯏ ꯍꯣꯏ, ꯂꯣꯏꯔꯦ ꯊꯣꯔꯛꯑꯦ. ꯃꯍꯥꯔꯥꯅꯤꯗꯨ ꯃꯐꯤ ꯅꯥꯟꯅ ꯁꯦꯠꯇꯨꯅ ꯊꯣꯛꯂꯛꯏ. ꯅꯆꯥꯅꯨꯄꯤꯗꯤ? ꯂꯣꯏꯔꯝꯃꯅꯤꯌꯦ, ꯑꯩ ꯑꯃꯨꯛꯇ ꯀꯧꯊꯣꯛꯆꯔꯨꯈꯤꯒꯦ. ꯑꯁꯤ ꯍꯥꯏꯗꯨꯅ ꯃꯆꯥꯅꯨꯄꯤꯒꯤ ꯀꯥ ꯇꯝꯅ ꯆꯠꯂꯤ. ꯃꯆꯥꯅꯨꯄꯤꯕꯨ ꯌꯦꯡꯗꯨꯅ, ꯅꯄꯥꯕꯨꯡꯅ ꯉꯥꯏꯗꯨꯅ ꯂꯩꯍꯧꯔꯤ, ꯂꯥꯛꯑꯣꯅꯦ ꯅꯪꯕꯣ. ꯍꯣꯏ ꯃꯥ, ꯂꯥꯛꯑꯒꯦ. ꯃꯈꯣꯏ ꯑꯅꯤ ꯊꯣꯔꯛꯂꯦ. ꯔꯥꯖꯀꯨꯃꯥꯔꯤ ꯂꯩꯍꯥꯎ ꯁꯅꯥ ꯑꯁꯨꯝꯅ ꯀꯦꯊꯣꯔꯛꯄ ꯑꯁꯤꯗ ꯃꯍꯥꯛꯀꯤ ꯂꯝꯕꯥ ꯄꯥꯅꯤꯡꯉꯥꯏ ꯑꯃꯠꯇ ꯂꯩꯈ꯭ꯔꯔꯣꯏ. ꯑꯁꯨꯛꯀꯤ ꯃꯇꯤꯛ ꯐꯖꯩ. ꯃꯈꯣꯏ ꯑꯍꯨꯝꯗꯨ ꯗꯣꯂꯥꯏ ꯑꯃꯃꯝ ꯇꯣꯡꯗꯨꯅ ꯗꯣꯂꯥꯏ ꯊꯥꯡꯕꯁꯤꯡꯅ ꯊꯥꯡꯗꯨꯅ ꯆꯠꯄ ꯍꯧꯔꯝꯃꯤ. ꯅꯤꯡꯊꯧ ꯂꯨꯋꯥꯡꯅ ꯃꯈꯨꯠ ꯊꯤꯟꯗꯨꯅ ꯇꯥꯛꯂꯝꯃꯤ. ꯆꯤꯡꯂꯣꯝꯗ ꯑꯣꯏꯅ ꯃꯍꯥꯛꯅ ꯆꯠꯂꯝꯃꯤ. ꯆꯤꯡꯅꯨꯡ ꯑꯗꯨꯗ ꯍꯧꯕ ꯎꯁꯤꯡꯒꯤ ꯐꯩꯔꯥ ꯊꯛꯇ ꯂꯩꯔꯥꯡ ꯈꯣꯡꯒꯨꯜ ꯃꯦꯂꯩꯅ ꯆꯔꯣꯡ ꯌꯥꯟꯊꯗꯨꯅ ꯂꯩꯁꯥꯠ ꯇꯝꯗꯨꯅ ꯂꯩꯔꯤ. ꯂꯩꯍꯥꯎ ꯁꯅꯥ ꯂꯩꯁꯤꯡ ꯑꯗꯨꯅ ꯑꯗꯨꯝꯅ ꯐꯖꯅ ꯁꯥꯠꯇꯨꯅ ꯂꯩꯕ ꯑꯗꯨꯗ ꯃꯥꯒꯤ ꯊꯃꯣꯏ ꯅꯨꯡꯉꯣꯜꯂꯤ. ꯃꯍꯥꯛ ꯌꯥꯝꯅ ꯍꯔꯥꯎꯖꯔꯝꯃꯤ. ꯀꯌꯥꯗ ꯐꯖꯈ꯭ꯔꯕ ꯂꯩꯅꯣ! ꯑꯁꯨꯛ ꯐꯖꯕ, ꯅꯤꯡꯉꯣꯜꯂꯩꯒꯤ ꯄꯨꯛꯅꯤꯡꯕꯨ ꯍꯨꯕ ꯂꯩ. ꯃꯁꯦ ꯑꯆꯝꯕ ꯂꯩ ꯑꯃꯗꯤ ꯅꯠꯇꯦꯀꯣ. ꯂꯩꯁꯦ ꯑꯃ ꯍꯦꯛꯇꯨꯅ ꯑꯩꯒꯤ ꯅꯥꯄꯗ ꯍꯦꯛꯇ ꯆꯤꯜꯂꯒꯦ. ꯑꯁꯤ ꯈꯟꯗꯨꯅ ꯁꯥꯠꯂꯤꯕ ꯂꯩ ꯑꯗꯨ ꯍꯦꯛꯇꯨꯅ ꯃꯥꯒꯤ ꯅꯥꯄꯗ ꯆꯤꯜꯂꯝꯃꯤ. ꯃꯊꯟꯇ ꯅꯣꯛꯐꯦꯠ ꯇꯧꯖꯩ. ꯑꯁꯨꯝꯅ ꯐꯖꯔꯕ ꯀꯌా ꯑꯗꯨꯕꯨ ꯌꯦꯡꯗꯨꯅ ꯂꯥꯛꯄꯅ ꯆꯤꯡꯅꯨꯡ ꯌꯧꯔꯦ. ꯃꯇꯝ ꯑꯁꯤꯗ ꯆꯤꯡꯅꯨꯡ ꯑꯗꯨꯗꯒꯤ ꯀꯩꯖꯥꯎ 3ꯈꯛ ꯉꯪꯗꯨꯅ ꯊꯣꯔꯛꯂꯤ. ꯃꯗꯨꯕꯨ ꯃꯈꯣꯏ ꯄꯨꯝꯕꯅ ꯂꯣꯏꯅ ꯎꯔꯦ. ꯅꯤꯡꯊꯧ ꯂꯨꯋꯥꯡꯅ, ꯀꯔꯤ ꯃꯇꯧꯅꯣ ꯃꯁꯤꯗꯤ? ꯀꯩꯖꯥꯎꯅꯤꯅ ꯁꯤꯗꯤ. ꯏꯗꯥꯏꯔꯦꯝꯁꯥ, ꯑꯩꯈꯣꯏ ꯇꯝꯅ ꯆꯪꯁꯤꯜꯂꯛꯂꯤꯕ ꯀꯩꯖꯥꯎ ꯑꯁꯦ ꯂꯣꯏꯅ ꯍꯥꯠꯂꯨ. ꯐꯒꯅꯤ ꯏꯅꯤꯡꯊꯧ. ꯂꯩꯍꯥꯎ ꯁꯅꯥ ꯃꯥꯒꯤ ꯃꯊꯃꯣꯏ ꯑꯗꯨꯗꯤ ꯄꯥꯈꯠꯂꯤ. ꯃꯍꯥꯛ ꯌꯥꯝꯅ ꯄꯥꯈꯠꯂꯤ. ꯀꯩꯖꯥꯎ ꯑꯗꯨꯅ ꯐꯟ ꯍꯦꯛꯇ ꯆꯣꯡꯁꯤꯜꯂꯛꯂꯤ. ꯂꯝꯕꯥ ꯇꯧꯅꯅꯕ ꯆꯣꯡꯊꯣꯔꯛꯂꯤꯕ ꯊꯥꯡ ꯄꯥꯏꯕ ꯃꯅꯥꯏꯁꯤꯡ ꯑꯗꯨꯅ ꯀꯩꯖꯥꯎ ꯑꯗꯨꯒ ꯀꯟꯅ ꯃꯥꯌꯣꯛꯅꯔꯤ. ꯀꯩꯖꯥꯎ ꯑꯃꯅ ꯅꯨꯄꯥ ꯑꯃꯗꯤ ꯃꯌꯥꯅ ꯆꯤꯛꯇꯨꯅ ꯂꯪꯈ꯭ꯔꯦ. ꯃꯗꯨꯕꯨ ꯎꯕꯗ ꯂꯩꯍꯥꯎ ꯁꯅꯥ ꯍꯦꯟꯅ ꯄꯥꯈꯠꯂꯛꯂꯤ. ꯗꯣꯂꯥꯏꯗꯒꯤ ꯃꯍꯥꯛ ꯀꯨꯝꯊꯩ. ꯀꯩꯖꯥꯎ ꯑꯗꯨꯅ ꯃꯉꯣꯟꯗ ꯌꯦꯡꯂꯛꯄꯒꯨꯝ ꯇꯧꯏ. ꯂꯩꯍꯥꯎ ꯁꯅꯥ ꯃꯅꯤꯡ ꯍꯟꯗꯨꯅ ꯃꯥꯅ ꯊꯣꯛꯄ ꯑꯃ ꯀꯟꯅ ꯆꯦꯜꯂꯤ. ꯀꯩꯖꯥꯎ ꯑꯗꯨꯁꯨ ꯂꯩꯍꯥꯎ ꯁꯅꯥꯅ ꯆꯦꯟꯈꯤꯕꯗꯨ ꯎꯔꯗꯨꯅ ꯇꯥꯟꯅꯔꯛꯏ. ꯂꯩꯍꯥꯎ ꯁꯅꯥ ꯆꯤꯡꯅꯨꯡ ꯑꯗꯨ ꯐꯥꯎꯗꯨꯅ ꯃꯊ꯭ꯋꯥꯏ ꯍꯤꯡꯅꯅꯕ ꯀꯟꯅ ꯆꯦꯜꯂꯤ. ꯀꯩ ꯑꯗꯨꯁꯨ ꯃꯥꯕꯨ ꯇꯥꯟꯅꯕ ꯂꯦꯞꯇꯦ. ꯁꯣꯝꯗꯁꯨ ꯀꯩ ꯑꯅꯤꯗꯨꯒ ꯃꯅꯥꯏꯁꯤꯡ ꯑꯗꯨꯒ ꯀꯟꯅ ꯃꯥꯌꯣꯛꯅꯔꯤ. ꯃꯍꯥꯔꯥꯅꯤꯅ ꯌꯦꯡꯊꯣꯔꯛꯄꯗ ꯃꯆꯥꯅꯨꯄꯤ ꯂꯩꯔꯝꯗ꯭ꯔꯦ. ꯃꯍꯥꯛ ꯄꯥꯈꯠꯂꯦ. ꯋꯥꯐꯝ ꯑꯗꯨꯕꯨ ꯃꯄꯨꯔꯣꯏꯕꯗ ꯍꯥꯏꯖꯩ. ꯅꯤꯡꯊꯧꯁꯨ ꯃꯆꯥꯅꯨꯄꯤ ꯂꯩꯔꯝꯗꯕ ꯑꯗꯨꯗ ꯄꯥꯈꯠꯂꯤ. ꯃꯈꯣꯏ ꯑꯅꯤ ꯃꯐꯝ ꯑꯗꯨꯗꯒꯤ ꯊꯣꯔꯛꯂꯤ. ꯅꯨꯄꯤ, ꯁꯣꯝꯗ ꯆꯠꯇꯨꯅ ꯏꯆꯥꯗꯨ ꯊꯤꯔꯁꯤ. ꯑꯁꯤ ꯍꯥꯏꯗꯨꯅ ꯃꯈꯣꯏ ꯑꯅꯤ ꯃꯆꯥꯅꯨꯄꯤꯕꯨ ꯊꯤꯕ ꯍꯧꯔꯛꯂꯤ. ꯂꯩꯍꯥꯎ ꯁꯅꯥ ꯀꯟꯅ ꯆꯦꯜꯂꯤ. ꯇꯟꯖꯥ ꯑꯗꯨꯗ ꯕꯥꯁꯤꯒꯤ ꯅꯨꯡꯁꯤꯔꯕ ꯈꯣꯟꯖꯦꯜ ꯑꯃ ꯃꯍꯥꯛ ꯇꯥꯔꯛꯏ.
ꯀꯗꯣꯝꯗꯒꯤ ꯕꯥꯁꯤꯒꯤ ꯈꯣꯟꯖꯦꯜꯅꯣ? ꯃꯐꯝ ꯑꯁꯤꯗ ꯃꯤ ꯑꯃ ꯂꯩꯔꯤ, ꯃꯥꯒꯤ ꯃꯅꯥꯛꯇꯝꯅ ꯑꯩ ꯍꯦꯛꯇ ꯆꯪꯁꯤꯜꯂꯒꯦ꯫ ꯑꯁꯤ ꯈꯟꯗꯨꯅ ꯆꯪꯁꯤꯜꯂꯤ꯫ ꯏꯁꯤꯡ ꯆꯥꯏꯕꯤ ꯑꯃ ꯂꯩꯔꯝꯕꯗꯨ ꯎꯏ꯫ ꯅꯨꯡꯄꯥꯛ ꯑꯗꯨꯒꯤ ꯃꯊꯛꯇ ꯅꯨꯄꯥ ꯑꯃ ꯐꯝꯗꯨꯅ ꯂꯩꯔꯤꯕꯗꯨ ꯃꯍꯥꯛ ꯎꯏ꯫ ꯃꯍꯥꯛ ꯕꯥꯁꯤ ꯈꯣꯡꯂꯤ꯫ ꯃꯗꯨꯒꯤ ꯃꯅꯥꯛꯇꯝꯅ ꯆꯪꯁꯤꯟꯗꯨꯅ ꯍꯥꯏ, "ꯏꯕꯨꯡ, ꯅꯆꯜꯒꯤ ꯊꯋꯥꯏ ꯑꯃꯨꯛꯇ ꯀꯟꯕꯤꯌꯨ, ꯀꯩꯖꯥꯎ ꯑꯃꯅ ꯑꯩꯕꯨ ꯆꯥꯒꯗꯕꯒꯤ ꯇꯥꯟꯅꯔꯛꯂꯤ." ꯅꯨꯄꯥ ꯑꯁꯤ ꯃꯥꯟꯖꯅꯤ, ꯃꯐꯝ ꯑꯁꯤꯗ ꯕꯥꯁꯤ ꯈꯣꯡꯂꯝꯕꯅꯤ꯫ ꯅꯨꯄꯤ ꯑꯗꯨꯅ ꯑꯗꯨꯝꯅ ꯍꯥꯏꯔꯛꯄ ꯑꯗꯨꯗ ꯃꯍꯥꯛ ꯕꯥꯁꯤ ꯈꯣꯡꯕ ꯂꯦꯞꯄꯤ꯫ ꯂꯩꯍꯥꯎꯁꯅꯥ ꯅꯨꯄꯥ ꯑꯗꯨꯒꯤ ꯃꯁꯛꯇꯨ ꯎꯔꯨꯕꯗ ꯃꯥꯒꯤ ꯃꯪꯂꯥꯟꯗ ꯎꯈꯤꯕ ꯅꯨꯄꯥ ꯑꯗꯨꯒꯤ ꯃꯁꯛ ꯑꯗꯨ ꯈꯪꯅꯤꯡ ꯅꯤꯡꯁꯤꯡꯂꯛꯏ꯫ ꯁꯛꯇꯝ ꯑꯗꯨꯒ ꯃꯍꯥꯛꯅ ꯍꯧꯖꯤꯛ ꯎꯔꯤꯕ ꯁꯛꯇꯝ ꯑꯁꯤꯒ ꯆꯞ ꯍꯦꯛ ꯃꯥꯟꯅꯩ꯫ ꯃꯍꯥꯛ ꯉꯥꯏꯍꯥꯛꯇꯤ ꯏꯉꯛ ꯉꯛꯆꯩ꯫ ꯀꯩꯖꯥꯎꯗꯨ ꯉꯪꯗꯨꯅ ꯆꯪꯁꯤꯜꯂꯛꯂꯦ꯫ ꯃꯗꯨꯗ ꯃꯥꯟꯖꯅ ꯐꯟ ꯆꯣꯡꯗꯨꯅ ꯀꯩ ꯑꯗꯨꯕꯨ ꯇꯥꯞ ꯐꯥꯗꯨꯅ ꯃꯈꯣꯏ ꯑꯅꯤ ꯃꯨꯛꯅꯩ꯫ ꯁꯥꯗ ꯂꯥꯟꯗ ꯌꯥꯝꯅ ꯍꯩꯕ ꯃꯊꯧꯅꯥ ꯂꯩꯕ ꯃꯥꯟꯖꯅꯤ꯫ ꯃꯥꯅ ꯃꯨꯛꯄꯗ ꯀꯩꯖꯥꯎ ꯑꯗꯨꯅ ꯍꯦꯟꯖꯤꯟꯕ ꯉꯝꯗ꯭ꯔꯦ꯫ ꯁꯣꯝꯗꯅ ꯅꯤꯡꯊꯧꯒ ꯃꯍꯥꯔꯥꯅꯤꯒꯅ ꯁꯨꯝ ꯂꯥꯛꯄ ꯑꯁꯤꯗ ꯏꯁꯤꯡ ꯆꯥꯏꯕꯤ ꯃꯄꯥ ꯑꯗꯨ ꯌꯧꯁꯤꯜꯂꯛꯂꯦ꯫ ꯅꯨꯄꯥ ꯑꯃꯅ ꯀꯩ ꯐꯥꯗꯨꯅ ꯂꯩꯔꯤꯕꯗꯨ ꯎꯔꯦ꯫ ꯃꯥꯟꯖ ꯀꯩꯖꯥꯎ ꯑꯗꯨꯒ ꯉꯥꯏꯍꯥꯛ ꯃꯨꯛꯅꯔꯦ꯫ ꯀꯩꯖꯥꯎ ꯑꯗꯨ ꯅꯨꯄꯥ ꯑꯗꯨꯗ ꯍꯦꯟꯖꯤꯟꯕ ꯌꯥꯔꯔꯣꯏ ꯍꯥꯏꯅ ꯈꯜꯂꯗꯨꯅ ꯃꯃꯥꯏ ꯂꯩꯗꯨꯅ ꯆꯠꯈꯤꯔꯝꯃꯤ꯫ ꯅꯤꯡꯊꯧ ꯂꯨꯋꯥꯡ ꯅꯨꯄꯥ ꯑꯗꯨꯒꯤ ꯃꯇꯤꯛ ꯃꯊꯧꯅꯥ ꯑꯗꯨ ꯎꯕꯗ ꯌꯥꯝꯅ ꯍꯔꯥꯎꯖꯔꯝꯃꯤ꯫ ꯆꯪꯁꯤꯜꯂꯛꯇꯨꯅ ꯃꯍꯥꯛꯄꯨ ꯀꯣꯟꯕꯤꯔꯝꯃꯤ꯫ ꯂꯩꯍꯥꯎ ꯁꯅꯥꯅ ꯃꯄꯥꯗ ꯍꯥꯏ, "ꯄꯥꯕꯨꯡ, ꯅꯨꯄꯥ ꯑꯁꯤ ꯊꯦꯡꯅꯔꯝꯗ꯭ꯔꯕꯗꯤ ꯅꯃꯣꯝ ꯑꯩꯒꯤ ꯄꯨꯟꯁꯤ ꯑꯁꯦ ꯁꯣꯏꯗꯅ ꯀꯩ ꯑꯁꯤꯒꯤ ꯃꯈꯨꯠꯇ ꯂꯣꯏꯔꯝꯒꯅꯤ꯫ ꯏꯄꯥꯒꯤ ꯏꯕꯦꯝꯃ, ꯇꯝꯕ ꯅꯨꯄꯥ ꯑꯁꯤꯒꯤ ꯁꯛꯇꯝ ꯑꯁꯤꯗꯤ ꯅꯪꯅ ꯌꯦꯛꯄ ꯁꯛꯇꯝ ꯑꯗꯨ ꯃꯗꯨꯒ ꯆꯞ ꯃꯥꯟꯅꯩꯅꯦ." "ꯄꯥꯕꯨꯡ, ꯑꯩꯁꯨ ꯈꯜꯂꯝꯂꯤꯕꯅꯤ, ꯃꯍꯥꯛ ꯕꯥꯁꯤꯁꯨ ꯈꯣꯡꯉꯤ." ꯑꯁꯤ ꯍꯥꯏꯗꯨꯅ ꯂꯩꯍꯥꯎꯁꯅꯥ ꯃꯥꯟꯖꯒꯤ ꯃꯐꯝꯗ ꯋꯥꯔꯤ ꯄꯨꯝꯕ ꯂꯤꯔꯝꯃꯤ꯫ ꯃꯥꯟꯖꯗꯤ ꯏꯉꯛ ꯉꯛꯆꯩ꯫ ꯅꯤꯡꯊꯧꯅ ꯍꯥꯏ, "ꯏꯕꯨꯡꯉꯣ, ꯏꯆꯥꯅ ꯑꯩꯒꯤ ꯏꯆꯥꯅꯨꯄꯤꯒꯤ ꯊꯋꯥꯏꯕꯨ ꯀꯟꯕꯤꯕꯁꯦ ꯌꯥꯝꯅ ꯅꯨꯡꯉꯥꯏꯔꯦ꯫ ꯃꯁꯤꯒꯤꯗꯃꯛ ꯑꯩꯒꯤ ꯑꯃꯠꯇ ꯄꯣꯛꯆꯕꯤ ꯏꯆꯥꯅꯨꯄꯤꯁꯦ ꯅꯪꯉꯣꯟꯗ ꯏꯄꯥꯅ ꯁꯤꯟꯅꯔꯕꯅꯤ." ꯑꯁꯨꯝ ꯇꯧꯅ ꯂꯥꯏ ꯌꯦꯛꯄꯤ ꯔꯥꯖꯀꯨꯃꯥꯔꯤ ꯂꯩꯍꯥꯎ ꯁꯅꯥꯅ ꯃꯥꯅ ꯃꯥꯒꯤ ꯃꯪꯂꯥꯟꯗ ꯎꯈꯤꯕ ꯁꯛꯇꯝ, ꯃꯍꯥꯛꯅ ꯌꯦꯛꯈꯤꯕ ꯃꯤꯁꯛ ꯑꯗꯨ ꯇꯥꯏꯕꯪꯗ ꯑꯁꯦꯡꯕ ꯑꯣꯏꯅ ꯊꯦꯡꯅꯔꯗꯨꯅ ꯃꯍꯥꯛꯀꯤ ꯊꯋꯥꯏꯕꯨꯁꯨ ꯀꯟꯕꯤꯔꯤ꯫ ꯅꯤꯡꯊꯧꯒꯤ ꯋꯥꯐꯝ ꯑꯗꯨꯕꯨ ꯇꯥꯕꯗ ꯃꯥꯟꯖ ꯍꯔꯥꯎꯔꯦ꯫ ꯑꯁꯨꯝ ꯇꯧꯅ ꯅꯤꯡꯊꯧ ꯂꯨꯋꯥꯡꯒꯤ ꯌꯥꯊꯪꯗꯒꯤ ꯃꯈꯣꯏ ꯑꯅꯤ ꯆꯥꯎꯅ ꯂꯨꯍꯣꯡꯗꯨꯅ ꯅꯨꯡꯉꯥꯏ ꯌꯥꯏꯐꯅ ꯂꯩꯃꯤꯟꯅꯈꯤꯔꯝꯃꯤ꯫